National Viral Hepatitis Control Programme, SHS, National Health Mission Manipur ꯑꯃꯗꯤ ꯗꯥꯏꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔꯅ ꯁꯤꯟꯗꯨꯅ ꯋꯥꯔꯜꯗ ꯍꯦꯄꯥꯇꯥꯏꯇꯤꯁ ꯗꯦ 2026ꯀꯤ ꯊꯧꯔꯝ ꯔꯥꯖ꯭ꯌꯒꯤ ꯊꯥꯛꯇ ꯉꯁꯤ ꯄꯥꯡꯊꯣꯛꯈ꯭ꯔꯦ꯫ ꯍꯦꯄꯥꯇꯥꯏꯇꯤꯁ ꯕꯤ ꯑꯃꯗꯤ ꯍꯦꯄꯥꯇꯥꯏꯇꯤꯁ ꯁꯤ ꯅꯥꯔꯦ ꯍꯥꯏꯗꯨꯅ ꯍꯥꯟꯅ ꯃꯤꯌꯥꯝꯅ ꯃꯤꯄꯥꯏꯕ ꯑꯃꯗꯤ ꯑꯀꯤꯕ ꯐꯥꯎꯅꯔꯝꯕ ꯑꯗꯨ ꯍꯧꯖꯤꯛꯇꯤ ꯑꯣꯏꯗ꯭ꯔꯦ꯫ ꯍꯦꯄꯥꯇꯥꯏꯇꯤꯁ ꯕꯤꯒꯤ ꯚꯦꯛꯁꯤꯟ ꯂꯩꯔꯦ, ꯂꯣꯏꯅꯅ ꯍꯦꯄꯥꯇꯥꯏꯇꯤꯁ ꯁꯤꯅ ꯀ꯭ꯌꯣꯔ ꯇꯧꯕ ꯉꯝꯂꯦ꯫ ꯁ꯭ꯇꯦꯠ ꯑꯁꯤꯒꯤ ꯑꯣꯏꯅ ꯍꯦꯄꯥꯇꯥꯏꯇꯤꯁ ꯂꯥꯏꯅꯥ ꯑꯁꯤ ꯂꯥꯛꯁꯤꯟꯕ ꯑꯃꯗꯤ ꯇ꯭ꯔꯤꯠꯃꯦꯟꯗ ꯍꯦꯟꯅ ꯈꯨꯗꯣꯡ ꯆꯥꯍꯟꯅꯕ ꯍꯦꯄꯥꯇꯥꯏꯇꯤꯁ ꯇ꯭ꯔꯤꯠꯃꯦꯟ ꯁꯦꯟꯇꯔ 34 ꯂꯩꯔꯦ ꯍꯥꯏꯅ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯑꯦꯟ ꯍꯦꯃꯟꯇꯀꯨꯃꯥꯔꯅ ꯐꯣꯡꯗꯣꯛꯈ꯭ꯔꯦ꯫ ꯆꯤꯡꯃꯩꯔꯣꯡꯗ ꯂꯩꯕ ꯍꯣꯇꯦꯜ ꯀ꯭ꯂꯥꯁꯤꯛ ꯒ꯭ꯔꯥꯟꯗꯦꯗ "Hepatitis, Let's Break It Down" ꯍꯥꯏꯕ ꯊꯤꯝꯗ ꯄꯥꯡꯊꯣꯛꯄ State Level World Hepatitis Day 2026 observation ꯊꯧꯔꯝ ꯑꯗꯨꯒ ꯃꯔꯤ ꯂꯩꯅꯅ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯑꯦꯟ ꯍꯦꯃꯟꯇꯀꯨꯃꯥꯔꯅ ꯍꯥꯏ, ꯃꯃꯥꯡꯗ ꯍꯦꯄꯥꯇꯥꯏꯇꯤꯁ ꯕꯤ ꯑꯃꯗꯤ ꯁꯤ ꯅꯥꯕ ꯃꯇꯝꯗ ꯌꯥꯝꯅ ꯀꯤꯅꯔꯝꯕ, ꯂꯣꯏꯅꯅ ꯇ꯭ꯔꯤꯠꯃꯦꯟ ꯇꯧꯕꯗ ꯄꯩꯁꯥ ꯌꯥꯝꯅ ꯍꯦꯟꯅ ꯆꯪꯂꯝꯕ ꯑꯗꯨ ꯍꯧꯖꯤꯛ ꯑꯣꯏꯗ꯭ꯔꯦ꯫ ꯁ꯭ꯇꯦꯠ ꯑꯁꯤꯗ ꯃꯃꯥꯡꯗ ꯖꯦꯅꯤꯝꯁ ꯑꯃꯗꯤ ꯔꯤꯝꯁ ꯊꯥꯔꯒ ꯍꯦꯄꯥꯇꯥꯏꯇꯤꯁ ꯇ꯭ꯔꯤꯠꯃꯦꯟ ꯁꯦꯟꯇꯔ 18 ꯂꯩꯔꯝꯕ ꯑꯗꯨ ꯑꯍꯦꯟꯕ ꯁꯦꯟꯇꯔ 18 ꯍꯥꯞꯆꯤꯟꯗꯨꯅ ꯆꯍꯤ ꯑꯁꯤꯗꯒꯤ ꯃꯊꯧ ꯇꯧꯕ ꯍꯧꯔꯒꯅꯤ꯫ ꯍꯧꯖꯤꯛ ꯁ꯭ꯇꯦꯠ ꯑꯁꯤꯒꯤ ꯑꯣꯏꯅ ꯄꯨꯟꯅ ꯍꯦꯄꯥꯇꯥꯏꯇꯤꯁ ꯇ꯭ꯔꯤꯠꯃꯦꯟ ꯁꯦꯟꯇꯔ 34 ꯁꯨꯔꯦ꯫ ꯍꯥꯏ ꯔꯤꯁꯛ ꯒ꯭ꯔꯨꯞꯀꯤ ꯃꯤꯑꯣꯏꯁꯤꯡꯅ ꯁꯨꯡꯁꯣꯏ ꯁꯣꯏꯗꯅ ꯍꯦꯄꯥꯇꯥꯏꯇꯤꯁ ꯁ꯭ꯇꯦꯇꯁ ꯆꯦꯛ ꯇꯧꯊꯣꯛꯄꯤꯌꯨ, ꯂꯣꯏꯅꯅ ꯃꯇꯝ ꯆꯥꯅ ꯇ꯭ꯔꯤꯠꯃꯦꯟ ꯆꯠꯊꯗꯨꯅ ꯇꯝꯊꯤꯔꯕ ꯂꯥꯏꯅꯥ ꯑꯁꯤꯗꯒꯤ ꯉꯥꯛꯊꯣꯛꯅ ꯂꯩꯅꯕ ꯍꯣꯠꯅꯁꯤ꯫ ꯃꯃꯥ ꯑꯣꯏꯕꯤꯁꯤꯡꯗꯒꯤ ꯃꯆꯥꯗ ꯍꯦꯄꯥꯇꯥꯏꯇꯤꯁ ꯇ꯭ꯔꯥꯟꯁꯃꯤꯁꯟ ꯊꯤꯡꯅꯕ ꯏꯟꯇꯔꯚꯦꯟꯁꯟ ꯀꯌꯥ ꯑꯃ ꯂꯩꯔꯦ, ꯃꯁꯤꯒꯤ ꯈꯨꯗꯣꯡꯆꯥꯕ ꯂꯧꯕꯤꯌꯨ ꯍꯥꯏꯅ ꯗꯥꯏꯔꯦꯛꯇꯔꯅ ꯐꯣꯡꯗꯣꯛꯈꯤ꯫ ꯉꯁꯤꯒꯤ ꯊꯧꯔꯝ ꯑꯗꯨꯒ ꯃꯔꯤ ꯂꯩꯅꯅ ꯍꯦꯄꯥꯇꯥꯏꯇꯤꯁ ꯁ꯭ꯀ꯭ꯔꯤꯅꯤꯡ, ꯇ꯭ꯔꯤꯠꯃꯦꯟ ꯌꯥꯎꯅ ꯇꯣꯉꯥꯟ ꯇꯣꯉꯥꯟꯕ ꯂꯝꯁꯤꯡꯗ ꯁꯤꯡꯊꯥꯅꯤꯡꯉꯥꯏ ꯑꯣꯏꯅ ꯊꯕꯛ ꯇꯧꯕꯁꯤꯡꯗ ꯁꯔꯇꯤꯐꯤꯀꯦꯠ ꯑꯃꯗꯤ ꯃꯣꯃꯦꯟꯇꯣ ꯄꯤꯗꯨꯅ ꯏꯀꯥꯏ ꯈꯨꯝꯅꯕ ꯎꯠꯈꯤ꯫ ꯕꯤꯒꯤ ꯑꯐꯕ ꯑꯃ ꯍꯥꯏꯔꯒꯗꯤ ꯃꯥꯗꯤ ꯑꯩꯈꯣꯏꯒꯤ ꯚꯦꯛꯁꯤꯟ ꯄ꯭ꯔꯤꯚꯦꯟꯇꯦꯕꯜꯅꯤ꯫ ꯑꯗꯨꯒ ꯍꯦꯄꯥꯇꯥꯏꯇꯤꯁ ꯁꯤꯒꯤꯅ ꯍꯧꯖꯤꯛꯐꯥꯎꯗ ꯃꯥꯒꯤ ꯚꯦꯛꯁꯤꯟꯁꯦ ꯑꯩꯈꯣꯏꯅ ꯄꯨꯊꯣꯛꯇ꯭ꯔꯤꯕ꯫ ꯑꯗꯣ ꯃꯇꯝꯗꯨꯒꯤ ꯇ꯭ꯔꯤꯠꯃꯦꯟ ꯇꯧꯕ ꯃꯇꯝꯗ ꯑꯩꯈꯣꯏꯒꯤ ꯍꯦꯄꯥꯇꯥꯏꯇꯤꯁ Bꯒꯤꯗꯤ ꯂꯥꯃꯤꯕꯨꯗꯤꯟꯒ ꯑꯩꯈꯣꯏꯒꯤ ꯇꯦꯅꯣꯐꯣꯕꯤꯔꯁꯦ ꯑꯗꯨꯝ ꯌꯥꯝ ꯂꯣꯏꯅꯅ ꯀꯩꯅꯣ ꯇꯧꯔꯕ ꯀꯩꯅꯣ ꯑꯃꯅꯤ꯫ ꯃꯥꯁꯨ ꯏꯟꯇꯔꯐꯦꯔꯣꯟ ꯀꯥꯞꯄ ꯌꯥꯕꯒꯤ ꯏꯟꯗꯤꯀꯦꯁꯟ ꯂꯩꯕ ꯃꯇꯝ ꯂꯩꯌꯦ꯫ ꯑꯗꯨꯕꯨ ꯍꯧꯖꯤꯛꯇꯤ we are very fortunate to have this ꯑꯩꯈꯣꯏꯒꯤ ꯍꯥꯏꯂꯤ ꯑꯦꯛꯇꯤꯚ ꯑꯦꯟꯇꯤꯚꯥꯏꯔꯦꯜ ꯀꯩꯅꯣꯁꯤ ꯊꯣꯛꯂꯛꯄꯗꯒꯤꯗꯤ ꯑꯩꯈꯣꯏꯅ ꯃꯇꯝꯗꯨꯒꯤ ꯀꯣꯁ ꯕꯔꯗꯟꯗꯨ ꯄꯦꯁꯦꯟ ꯑꯦꯐꯣꯔꯗ ꯇꯧꯕ ꯉꯝꯗꯕꯗꯨ ꯍꯧꯖꯤꯛꯇꯤ ꯒꯨꯂꯤ ꯊꯣꯛꯂꯛꯑꯦ, ꯃꯃꯜꯁꯨ ꯍꯣꯡꯊꯔꯦ꯫ ꯑꯩꯈꯣꯏꯒꯤ ꯁ꯭ꯇꯦꯠꯁꯤꯒꯤ ꯃꯈꯥꯗ ꯂꯩꯕ ꯃꯐꯝ 18, ꯏꯟꯀ꯭ꯂꯨꯗꯤꯡ ꯔꯤꯝꯁ ꯑꯦꯟ ꯖꯦꯅꯤꯝꯁꯇ ꯃꯣꯗꯦꯜ ꯇ꯭ꯔꯤꯠꯃꯦꯟ ꯁꯦꯟꯇꯔ ꯂꯩꯔꯦ꯫ ꯑꯗꯨꯒ ꯍꯧꯖꯤꯛꯁꯨ ꯑꯃꯨꯛ ꯑꯅꯥꯗꯔ ꯒꯨꯗ ꯅ꯭ꯌꯨꯁ ꯑꯃꯅ ꯑꯃꯨꯛ ꯃꯐꯝ 16 ꯍꯥꯏꯕ ꯃꯥꯜꯂꯦꯀꯣ, ꯑꯃꯒ ꯑꯃꯨꯛ ꯍꯥꯞꯀꯠꯂꯛꯑꯒ 34ꯗ ꯑꯩꯈꯣꯏ ꯂꯩꯔꯅꯤ꯫